ꯍꯦꯟꯁ ꯑꯣꯟ ꯏꯂꯤꯁꯥ ꯇꯦꯁꯇꯤꯡ ꯍꯥꯏꯕ ꯊꯤꯝꯗ ꯏꯟꯇꯤꯒ꯭ꯔꯦꯇꯦꯗ ꯗꯤꯖꯤꯖꯦꯁ ꯁꯔꯚꯤꯂꯦꯟꯁ ꯄ꯭ꯔꯣꯒ꯭ꯔꯥꯝ, IDSPꯅ ꯁꯤꯟꯗꯨꯅ ꯅꯨꯃꯤꯠ 3ꯅꯤ ꯆꯠꯊꯒꯗꯕ ꯇ꯭ꯔꯦꯅꯤꯡ ꯄ꯭ꯔꯣꯒ꯭ꯔꯥꯝ ꯑꯃ ꯉꯁꯤ ꯂꯥꯡꯒꯣꯜꯗ ꯂꯩꯕ ꯁꯤꯖ ꯑꯦꯀꯥꯗꯃꯤ ꯑꯣꯐ ꯍꯦꯜꯊ ꯁꯥꯏꯟꯁꯦꯁꯇ ꯐꯣꯡꯗꯣꯛꯈ꯭ꯔꯦ꯫ ꯍꯧꯗꯣꯛꯄꯒꯤ ꯊꯧꯔꯝ ꯑꯗꯨꯗ ꯍꯦꯜꯊ ꯁꯥꯏꯟꯁꯦꯁꯀꯤ ꯗꯤꯔꯦꯛꯇꯔ ꯗꯣꯛꯇꯔ ꯆꯦꯝꯕꯣ ꯒꯣꯟꯃꯩ, ꯁꯤꯖ ꯍꯣꯁꯄꯤꯇꯥꯜ ꯑꯣꯐ ꯍꯦꯜꯊ ꯁꯥꯏꯟꯁꯦꯁꯀꯤ ꯗꯤꯔꯦꯛꯇꯔ ꯗꯣꯛꯇꯔ M ꯑꯃꯨꯕ, ꯁꯤꯖ ꯍꯣꯁꯄꯤꯇꯥꯜꯒꯤ ꯃꯦꯗꯤꯀꯦꯜ ꯁꯔꯚꯤꯁꯦꯁ ꯗꯤꯔꯦꯛꯇꯔ ꯗꯣꯛꯇꯔ ꯖꯨꯒꯤꯟꯗ꯭ꯔꯣ ꯁꯣꯔꯣꯛꯈꯥꯏꯕꯝ ꯑꯃꯗꯤ ꯗꯤꯔꯦꯛꯇꯣꯔꯦꯠ ꯑꯣꯐ ꯍꯦꯜꯊ ꯁꯥꯏꯟꯁꯦꯁꯀꯤ state surveillance officer doctor S ꯒꯣꯄꯥꯜꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯍꯦꯜꯊ ꯁꯥꯏꯟꯁꯦꯁꯀꯤ ꯗꯤꯔꯦꯛꯇꯔ ꯗꯣꯛꯇꯔ ꯆꯦꯝꯕꯣ ꯒꯣꯟꯃꯩꯅ ꯍꯥꯏ, ꯉꯜꯂꯤꯉꯩ ꯃꯇꯝꯗꯗꯤ ꯑꯅꯥ ꯂꯥꯌꯦꯡꯒ ꯃꯔꯤ ꯂꯩꯅꯕ ꯇꯦꯁ ꯅꯠꯇ꯭ꯔꯒ ꯑꯦꯛꯖꯥꯃꯤꯅꯦꯁꯟꯁꯤꯡ ꯃꯄꯥꯟ ꯂꯝꯗ ꯊꯥꯔꯝꯃꯤ꯫ ꯑꯗꯨꯕꯨ ꯑꯩꯈꯣꯏꯒꯤ ꯁ꯭ꯇꯦꯠ ꯑꯁꯤꯗꯁꯨ ꯃꯦꯗꯤꯀꯦꯜ ꯁꯥꯏꯟꯁꯀꯤ ꯂꯝ ꯑꯁꯤ ꯌꯥꯝꯅ ꯑꯦꯗꯚꯥꯟꯁ ꯑꯣꯏꯔꯛꯄꯗꯒꯤ ꯃꯈꯜ ꯑꯌꯥꯝꯕꯒꯤ ꯇꯦꯁ ꯑꯃꯗꯤ ꯑꯦꯛꯖꯥꯃꯤꯅꯦꯁꯟꯁꯤꯡ ꯂꯝꯗꯝ ꯑꯁꯤꯗ ꯑꯗꯨꯃꯛ ꯃꯥꯏ ꯄꯥꯛꯅ ꯄꯥꯡꯊꯣꯛꯄ ꯉꯝꯂꯦ꯫ ꯑꯔꯨꯕ ꯇꯦꯁ ꯑꯃꯒꯤ ꯔꯤꯖꯜꯠ ꯆꯞ ꯆꯥꯅ ꯐꯪꯅꯕ ꯍꯣꯠꯅꯕꯗ ꯂꯦꯕ ꯇꯦꯛꯅꯤꯁꯤꯌꯟꯁꯤꯡꯅ ꯃꯄꯨꯡ ꯐꯥꯕ ꯂꯧꯁꯤꯡ ꯂꯩꯕ ꯆꯪꯏ꯫ ꯂꯦꯕ ꯇꯦꯛꯅꯤꯁꯤꯌꯟ ꯑꯃ ꯇ꯭ꯔꯦꯅꯤꯡ ꯄꯥꯁ ꯇꯧꯔꯦ ꯍꯥꯏꯔꯕꯁꯨ, ꯃꯇꯝ ꯃꯇꯝꯒꯤ ꯂꯥꯛꯄ ꯑꯅꯧꯕ ꯃꯦꯊꯗꯁꯤꯡ ꯃꯃꯨꯠ ꯇꯥꯅ ꯈꯪꯅꯕ ꯍꯣꯠꯅꯕ ꯌꯥꯝꯅꯃꯛ ꯃꯊꯧ ꯇꯥꯏ꯫ ꯉꯁꯤ ꯄꯥꯡꯊꯣꯛꯂꯤꯕ ꯇ꯭ꯔꯦꯅꯤꯡ ꯄ꯭ꯔꯣꯒ꯭ꯔꯥꯝ ꯑꯁꯤꯁꯨ ꯌꯥꯝꯅ ꯃꯔꯨ ꯑꯣꯏꯕ ꯇ꯭ꯔꯦꯅꯤꯡ ꯄ꯭ꯔꯣꯒ꯭ꯔꯥꯝ ꯑꯃꯅꯤ꯫ ꯇ꯭ꯔꯦꯅꯤꯡ ꯄ꯭ꯔꯣꯒ꯭ꯔꯥꯝ ꯑꯁꯤꯗ ꯁꯕꯖꯦꯛ ꯑꯦꯛꯁꯄꯔꯠꯁꯤꯡꯅ ꯃꯇꯝꯒ ꯆꯨꯅꯕ ꯑꯅꯧꯕ ꯃꯈꯜꯒꯤ ꯇ꯭ꯔꯦꯅꯤꯡ ꯀꯌꯥ ꯂꯦꯕ ꯇꯦꯛꯅꯤꯁꯤꯌꯟꯁꯤꯡꯗ ꯐꯪꯍꯜꯂꯒꯅꯤ ꯍꯥꯏꯕꯒꯤ ꯊꯥꯖꯕ ꯆꯥꯎꯅ ꯂꯩ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ In any institute, ꯑꯩꯈꯣꯏꯒꯤ, say, medical college ꯑꯣꯏꯌꯣ, ꯍꯣꯁꯄꯤꯇꯥꯜꯁ ꯑꯣꯏꯌꯣ, ꯑꯩꯈꯣꯏ ꯁꯤꯗ ꯏꯟꯚꯦꯁꯇꯤꯒꯦꯁꯟꯒꯤꯁꯦ ꯍꯦꯛ ꯇꯧꯔꯤꯕ ꯃꯇꯝꯁꯤꯗ, many of the times we have to, ꯑꯩꯈꯣꯏꯁꯦ ꯃꯄꯥꯟ ꯂꯣꯝꯗ ꯈꯛꯇ ꯍꯦꯛꯇ ꯇꯦꯁ ꯇꯧꯕ ꯈꯣꯠꯄꯒꯤꯁꯦ ꯈꯔ ꯂꯨꯔꯗꯤ ꯍꯦꯛ ꯊꯥꯕ ꯃꯇꯝꯁꯨ ꯂꯩ꯫ ꯑꯗꯨꯅ ꯍꯧꯖꯤꯛꯄꯨꯗꯤ ꯑꯦꯁ ꯋꯤ, ꯑꯩꯈꯣꯏꯒꯤ ꯁ꯭ꯇꯦꯠꯁꯨ ꯌꯥꯝꯅ ꯑꯦꯗꯚꯥꯟꯁ ꯑꯣꯏꯔꯛꯈ꯭ꯔꯦ꯫ ꯑꯗꯨꯅ ꯑꯩꯈꯣꯏ ꯑꯁꯤꯒꯤ ꯍꯦꯟꯁ ꯑꯣꯟ ꯇ꯭ꯔꯦꯅꯤꯡꯁꯦ ꯌꯥꯝꯅ ꯗꯔꯀꯥꯔ ꯑꯣꯏꯌꯦ, ꯑꯩꯈꯣꯏꯒꯤ ꯑꯦꯟꯖꯥꯏꯝ ꯇꯦꯁ ꯇꯧꯕꯒꯤꯁꯦ꯫ ꯑꯗꯨꯒ ꯑꯩꯈꯣꯏꯅ ꯐꯥꯏꯅꯦꯜ ꯗꯥꯏꯒꯅꯣꯁꯤꯁ ꯇꯧꯕ, ꯀꯟꯐꯔꯃꯦꯁꯟ ꯇꯦꯁꯀꯨꯝꯕ ꯇꯧꯕꯒꯤꯁꯤꯗ ꯑꯩꯈꯣꯏꯒꯤ ꯇꯦꯛꯅꯤꯁꯤꯌꯟꯁ ꯃꯌꯥꯝꯁꯤꯡꯁꯤꯁꯨ ꯃꯈꯣꯏꯁꯦ ꯌꯥꯝꯅ ꯋꯦꯜ ꯚꯔꯁ ꯑꯣꯏꯕ ꯗꯔꯀꯥꯔ ꯑꯣꯏꯕ꯫ ꯑꯗꯨꯅ ꯃꯈꯣꯏꯁꯦ ꯀ꯭ꯋꯥꯂꯤꯇꯤ ꯂꯩꯇ꯭ꯔꯕꯗꯤ ꯑꯩꯈꯣꯏꯒꯤ ꯗꯥꯏꯒꯅꯣꯁꯤꯁꯁꯨ ꯂꯥꯟꯕꯁꯨ ꯌꯥꯏ꯫ ꯑꯗꯨꯅ ꯃꯈꯣꯏꯒꯤ ꯇꯧꯔꯤꯕ ꯃꯌꯥꯝꯁꯤꯡꯁꯦ, ꯃꯣꯏꯒꯤ ꯇꯦꯛꯅꯤꯁꯤꯌꯟꯁ ꯃꯌꯥꯝꯁꯤꯡꯁꯦ, ꯃꯣꯏꯕꯨ ꯐꯖꯅ ꯇ꯭ꯔꯦꯅꯤꯡ ꯄꯤꯕ ꯗꯔꯀꯥꯔ ꯂꯩꯕ꯫ ꯃꯣꯏꯅ ꯇ꯭ꯔꯦꯅꯤꯡ ꯄꯥꯁ ꯇꯧꯈ꯭ꯔꯦ, 2 ꯌꯔꯁ ꯑꯣꯔ 3 ꯌꯔꯁ ꯃꯣꯏ ꯇ꯭ꯔꯦꯅꯤꯡ ꯇꯧꯈ꯭ꯔꯕꯁꯨ, ꯃꯣꯏꯅ ꯑꯃꯨꯛ ꯂꯥꯛꯄ ꯃꯇꯝꯁꯤꯗ, ꯃꯣꯏꯅ ꯊꯕꯛ ꯐꯪꯕ ꯃꯇꯝꯁꯤꯗ, ꯃꯣꯏꯅ ꯊꯕꯛ ꯇꯧꯕꯁꯦ ꯀ꯭ꯋꯥꯂꯤꯇꯤ ꯑꯣꯏꯅ ꯄꯤꯕꯁꯦ ꯄꯥꯝꯕꯒꯤ ꯑꯩꯈꯣꯏꯅ ꯍꯦꯟꯁ ꯑꯣꯟ ꯇ꯭ꯔꯦꯅꯤꯡꯁꯦ ꯗꯔꯀꯥꯔ ꯑꯣꯏꯌꯦ ꯍꯥꯏꯅ ꯉꯁꯤ ꯄꯥꯡꯊꯣꯛꯆꯕꯅꯤ꯫